ꯂꯥꯏ ꯈꯨꯔꯨꯝꯕ ꯃꯇꯝꯗ ꯍꯩꯔꯥꯡ ꯂꯩꯔꯥꯡ ꯊꯦꯜꯂꯣ ꯍꯥꯏ ꯍꯩꯔꯥꯡ ꯂꯩꯔꯥꯡꯁꯤꯗꯤ ꯑꯩꯒꯤ ꯑꯝꯇ ꯅꯠꯇꯦ ꯃꯍꯧꯁꯥ ꯈꯨꯠꯁꯦꯝꯅ ꯄꯤꯕꯤꯕꯅꯤ ꯄꯂꯦꯝ ꯏꯃꯥꯅ ꯄꯤꯕꯤꯕꯅꯤ ꯄꯟꯊꯧ ꯏꯄꯥꯅ ꯄꯤꯕꯤꯕꯅꯤ ꯑꯩꯒꯤ ꯑꯝꯇ ꯅꯠꯇꯦ ꯃꯥꯒꯤ ꯑꯣꯏꯕ ꯄꯣꯠꯁꯤꯕꯨ ꯃꯉꯣꯟꯗꯒꯤ ꯂꯧꯔꯒ ꯑꯃꯨꯛ ꯑꯩꯈꯣꯏꯅ ꯃꯁꯤ ꯀꯠꯆꯔꯤꯌꯦ ꯑꯗꯨꯒ ꯊꯧꯖꯥꯟ ꯄꯤꯕꯤꯌꯣ ꯍꯥꯏꯗꯅ ꯍꯥꯏꯕꯁꯦ ꯃꯁꯤ ꯃꯥꯒꯤ ꯑꯣꯏꯕ ꯄꯣꯠꯇꯣ ꯃꯉꯣꯟꯗ ꯀꯠꯄꯅꯦ ꯂꯥꯏꯅꯤꯡ ꯄꯔꯝꯗꯗꯤ ꯊꯧꯔꯝ ꯇꯧꯕ ꯃꯇꯝꯗ ꯍꯩꯔꯥꯡ ꯂꯩꯔꯥꯡ ꯀꯔꯤꯒꯤ ꯀꯠꯄꯒꯦ ꯇꯣꯉꯥꯜꯂꯤ ꯑꯗꯨꯒ ꯂꯥꯏꯅꯤꯡ ꯄꯔꯝꯗ ꯂꯥꯛꯑꯀꯥꯟꯗꯗꯤ ꯍꯩꯔꯥꯡ ꯀꯔꯤꯅꯣ ꯂꯩꯔꯥꯡ ꯀꯔꯤꯅꯣ ꯈꯪꯗꯕ ꯌꯥꯗꯦ ꯂꯩꯔꯥꯡ ꯂꯩꯈꯣꯛ ꯄꯥꯟꯗꯕ ꯍꯩꯔꯥꯡ ꯍꯩꯈꯣꯛ ꯄꯥꯟꯗꯕ ꯄꯂꯦꯝ ꯄꯟꯊꯧꯗ ꯀꯠꯂꯣ ꯍꯥꯏꯕꯅꯤ ꯂꯩ ꯍꯥꯏꯕꯗꯤ ꯀꯔꯤꯅꯣ ꯂꯩꯌꯦꯡ ꯑꯁꯤꯕꯨ ꯂꯩ ꯀꯧꯋꯦ ꯃꯁꯤꯗꯤ ꯃꯈꯣꯛ ꯄꯥꯟꯗꯦ ꯑꯗꯨꯝ ꯍꯧꯔꯛꯄꯅꯦ ꯌꯥꯅꯨꯡꯁꯤꯗꯒꯤ ꯂꯩꯕꯨ ꯆꯥꯝꯗꯅ ꯀꯠꯂꯝꯃꯤꯕꯗꯤ ꯇꯤꯟ ꯃꯁꯥꯒꯤ ꯌꯥꯎꯔꯛꯑꯦ ꯆꯥꯝꯕꯒꯤ ꯗꯔꯀꯥꯔ ꯂꯩꯇꯦ ꯃꯔꯝ ꯑꯗꯨꯅ ꯂꯩꯌꯦꯡ ꯑꯗꯨꯅ ꯈꯠꯂꯒ ꯊꯃꯣꯏꯒꯤ ꯑꯣꯏꯕ ꯑꯁꯦꯡꯕ ꯌꯋꯥꯗꯣ ꯃꯄꯨ ꯃꯉꯣꯟꯗ ꯅꯠꯇ꯭ꯔꯒꯅ ꯈꯣꯏꯌꯨꯝ ꯑꯗꯨꯗ ꯑꯩꯅ ꯍꯥꯏꯖꯔꯛꯄ ꯃꯇꯝꯗ ꯃꯊꯟꯗ ꯃꯤꯠꯇꯒꯤ ꯄꯤ ꯇꯥꯔꯛꯑꯦ ꯃꯤꯠꯇꯒꯤ ꯇꯥꯔꯛꯄ ꯄꯤꯗꯣ ꯁꯥꯖꯟꯅꯕ ꯅꯠꯇꯕ इसेंग सेंग मथन मित्तगी पी तारे मधुबु हैखोक पांदब हई कौवे पीना हईनी लैरांग हाइदे लैहिनी मरम अदुना पंथौ इपाना पलेम इमाना पामीबदी मपारी ममोम सिंगना मिलू पिरांग ताना मथमोगी ओइबा असेंग वा हाइबदो अदुने मधु हाइरक्प मतमदा ममाना मपाना मपारी ममोम सिंगबु नुंसीना कोनबिये थौजानबिये अदुगीदमक्ता अखोइना हैरांग लैरांग कटना खोइरमो हाइबनी कटकदौबदी हैरा लैरांग लैखोक पांदबा हैरांग हैखोक पांदबा अदु कलो हाइबनी।